ꯑꯍꯥꯟꯕꯃꯛꯇꯗ ꯃꯅꯤꯄꯨꯔꯤ ꯋꯥꯔꯤ ꯇꯥꯃꯤꯟꯅꯁꯤ ꯌꯨꯇꯨꯕ ꯆꯦꯅꯦꯜꯕꯨ ꯌꯦꯡꯕꯤꯔꯤꯕ ꯈꯨꯗꯤꯡꯃꯛꯄꯨ ꯍꯦꯝꯆꯟꯗ꯭ꯔ ꯁꯣꯏꯕꯝꯅ ꯇꯔꯥꯝꯅ ꯑꯣꯛꯆꯕꯒ ꯂꯣꯏꯅꯅ ꯅꯣꯜꯂꯨꯛꯅ ꯈꯨꯔꯨꯝꯖꯔꯤ꯫ ꯌꯨꯝꯊꯪꯅꯕ ꯍꯅꯨꯕꯤ ꯍꯥꯏꯔꯤꯕ ꯋꯥꯔꯤ ꯑꯁꯤꯒꯤ ꯑꯍꯨꯝꯁꯨꯕ ꯏꯄꯤꯁꯣꯗ ꯃꯤꯌꯥꯝꯗ ꯈꯨꯗꯣꯜ ꯇꯝꯖꯔꯤ꯫ ꯋꯥꯔꯤ ꯑꯁꯤꯕꯨ ꯏꯕꯤꯔꯛꯄꯤ ꯁꯣꯅꯥꯂꯤ ꯉꯥꯡꯕꯝ꯫ ꯃꯌꯥꯝ ꯄꯨꯟꯅ ꯑꯃꯨꯛ ꯋꯥꯔꯤ ꯇꯥꯃꯤꯟꯅꯔꯁꯤ꯫ ꯄꯥꯏꯈꯣꯝꯕ ꯀꯔꯤꯁꯨ ꯅꯥꯆꯨꯡꯕꯤꯔꯝꯗꯦ, ꯃꯥꯒꯤ ꯇꯧꯐꯝ ꯊꯣꯛꯄ ꯑꯗꯨꯝ ꯇꯧꯗꯨꯅ ꯂꯩ꯫ ꯃꯥꯁꯨ ꯂꯣꯏꯔꯒ ꯃꯈꯨꯠ ꯃꯁꯥ ꯍꯥꯝꯗꯣꯛꯂꯒ ꯑꯃꯨꯛ ꯂꯥꯛꯂꯝꯃꯤ꯫ ꯁꯨꯝ ꯆꯠꯄꯗ ꯔꯨꯝ ꯑꯃꯗꯒꯤ ꯑꯍꯜ ꯑꯃ ꯁꯣꯔ ꯁꯥꯡꯅ ꯁꯥꯡꯅ ꯍꯣꯟꯗꯨꯅ ꯅꯥꯍꯦꯕ ꯃꯈꯣꯜ ꯑꯃ ꯇꯥꯔꯝꯃꯤ꯫ ꯄꯥꯏꯈꯣꯝꯕ ꯆꯞ ꯂꯦꯞꯇꯨꯅ ꯍꯥꯏꯐꯦꯠ ꯇꯥꯗꯨꯅ ꯂꯩ꯫ ꯌꯥꯝꯅ ꯀꯟꯅ ꯅꯥꯔꯤꯕ ꯃꯥꯜꯂꯦ ꯍꯥꯏꯗꯨꯅ ꯈꯜꯂꯝꯃꯤ꯫ ꯌꯥꯝꯅ ꯀꯟꯅꯁꯨ ꯅꯥꯍꯦꯔꯤ꯫ ꯑꯗꯨꯕꯨ ꯀꯅꯥꯝꯇ ꯂꯩꯇ ꯃꯥꯜꯂꯦ, ꯃꯈꯣꯜ ꯑꯃꯠꯇ ꯇꯥꯗꯦ ꯈꯟꯗꯨꯅ ꯊꯣꯡꯗꯨ ꯈꯖꯤꯛꯇꯪ ꯏꯜꯂꯝꯃꯤ꯫ ꯑꯗꯨꯁꯨ ꯆꯠꯂꯤ꯫ ꯊꯣꯡꯗꯨꯁꯨ ꯉꯥꯁꯟꯕꯗꯪ ꯑꯣꯏꯔꯝꯃꯤ꯫ ꯊꯣꯡꯁꯨ ꯍꯥꯡꯉꯤꯅꯦ꯫ ꯑꯁꯤ ꯍꯥꯏꯗꯨꯅ ꯑꯅꯥꯕꯗꯨ ꯌꯦꯡꯅꯤꯡꯗꯨꯅ ꯊꯣꯡꯗꯨ ꯈꯔꯒ ꯍꯥꯡꯂꯝꯃꯤ꯫ ꯐꯃꯨꯡꯗꯨꯗ ꯑꯍꯜ ꯑꯣꯏꯔꯕ ꯅꯨꯄꯥ ꯑꯃ ꯏꯁꯣꯟ ꯁꯣꯟꯅ ꯃꯃꯤꯠ ꯎꯏꯁꯤꯟꯗꯨꯅ ꯍꯤꯞꯇꯨꯅ ꯂꯩꯕ ꯎꯔꯝꯃꯤ꯫ ꯐꯃꯨꯡꯗ ꯅꯥꯍꯦꯗꯨꯅ ꯂꯩꯔꯤꯕ ꯑꯍꯟꯗꯨꯒꯤ ꯂꯨꯈꯨꯝ ꯋꯥꯏꯒꯤꯗ ꯀꯥꯆꯤꯟꯗ ꯑꯃꯨꯕ ꯉꯥꯛꯇ ꯁꯦꯠꯄ ꯅꯨꯄꯥ ꯑꯃ ꯇꯥꯁꯟꯗꯨꯅ ꯂꯩꯔꯝꯃꯤ꯫ ꯑꯣ, ꯃꯆꯥꯅꯨꯄꯥꯔ ꯑꯃꯗꯤ ꯂꯩꯗꯤ ꯂꯩꯔꯤꯗꯅ꯫ ꯑꯁꯤ ꯍꯥꯏꯔꯒ ꯊꯣꯡꯗꯨ ꯑꯃꯨꯛ ꯉꯥꯁꯤꯜꯂꯝꯃꯒ ꯑꯃꯨꯛ ꯂꯥꯛꯑꯝꯃꯤ꯫ ꯃꯤ ꯃꯌꯥꯝ ꯃꯔꯛꯇ ꯂꯥꯛꯄꯒ ꯈꯔ ꯂꯥꯡꯕ ꯍꯧꯔꯝꯃꯤ꯫ ꯍꯣꯁꯄꯤꯇꯥꯜ ꯁ꯭ꯇꯥꯐꯁꯤꯡ, ꯅꯔꯁ, ꯗꯣꯛꯇꯔ ꯃꯣꯏ ꯈꯔ ꯋꯥꯔꯤ ꯁꯥꯟꯅꯕ ꯇꯥꯔꯝꯃꯤ꯫ ꯕꯦꯗ ꯅꯝꯕꯔ 140ꯒꯤ ꯑꯍꯜꯁꯦ, ꯃꯥꯒꯤ ꯗꯦꯗ ꯕꯣꯗꯤꯁꯦ ꯀꯅꯥꯝꯇ ꯂꯧꯕ ꯂꯥꯛꯇ꯭ꯔꯤ ꯍꯧꯖꯤꯛ ꯐꯥꯎꯕ꯫ ꯏꯃꯨꯡ ꯃꯅꯨꯡꯗꯗꯤ ꯍꯥꯏꯈ꯭ꯔꯕ ꯅꯠꯇ꯭ꯔꯣ? ꯑꯣ, ꯍꯌꯦꯡ ꯂꯥꯛꯀꯦꯗꯤ ꯍꯥꯏꯕꯅꯦ꯫ ꯂꯝ ꯈꯔ ꯂꯥꯞꯄ ꯃꯥꯜꯂꯦ ꯃꯣꯏꯒꯤꯁꯦ, ꯃꯤ ꯑꯃꯠꯇ ꯐꯥꯎꯕ ꯂꯥꯛꯇꯦ ꯉꯁꯤꯗꯤ꯫ ꯀꯩꯅꯣꯅꯦ, ꯕꯦꯔꯥꯅꯤꯍꯦ, ꯑꯅꯥꯕꯁꯦ ꯍꯨꯟꯗꯣꯛꯑꯝꯃꯒ ꯁꯤꯖꯔꯁꯅꯨ ꯀꯥꯏꯅ ꯈꯜꯂꯖꯥꯠꯂꯣ? ꯃꯣꯏ ꯃꯁꯦꯟ ꯑꯁꯨꯝꯅ ꯋꯥꯔꯤ ꯁꯥꯟꯅꯕ ꯇꯥꯔꯝꯃꯤ꯫ ꯄꯥꯏꯈꯣꯝꯕ ꯈꯪꯅꯤꯡ ꯅꯤꯡꯁꯤꯡꯉꯛꯏ꯫ ꯍꯧꯖꯤꯛꯇ ꯃꯥꯅ ꯆꯪꯂꯨꯕ ꯔꯨꯝ ꯑꯗꯨꯒꯤ ꯕꯦꯗꯇꯨꯒꯤ ꯃꯅꯥꯛꯇ 140 ꯍꯥꯏꯅ ꯊꯥꯈꯤꯕꯒꯨꯝ ꯇꯧꯈꯤꯕ꯫ ꯄꯥꯏꯈꯣꯝꯕ ꯏꯆꯤꯡ ꯆꯤꯡꯅꯗꯨꯅ ꯑꯃꯨꯛ ꯍꯜꯂꯛꯑꯝꯃꯤ꯫ ꯍꯟꯗꯛ ꯑꯃꯨꯛ ꯍꯜꯂꯛꯄꯗꯗꯤ ꯊꯣꯡꯗꯨ ꯃꯄꯥꯟꯗ ꯄꯨꯅꯥ ꯄꯥꯟꯗꯨꯅ ꯂꯩꯔꯝꯃꯤ꯫ ꯀꯅꯥꯁꯨ ꯎꯗ꯭ꯔꯤꯉꯩꯗ ꯃꯥꯅ ꯍꯥꯡꯗꯣꯛꯂꯒ ꯑꯃꯨꯛ ꯀꯥꯗꯨꯗ ꯆꯪꯕꯗ ꯉꯁꯥꯏꯒꯤ ꯑꯍꯜꯗꯨ ꯑꯉꯧꯕ ꯐꯤꯅ ꯀꯨꯞꯇꯨꯅ ꯂꯩꯔꯝꯃꯤ꯫ ꯂꯨꯈꯨꯝꯗ ꯐꯝꯗꯨꯅ ꯂꯩꯍꯧꯕ ꯅꯨꯄꯥꯗꯨꯁꯨ ꯂꯩꯔꯝꯗ꯭ꯔꯦ꯫ ꯕꯦꯗ ꯅꯝꯕꯔꯁꯨ 140 ꯍꯥꯏꯅ ꯊꯥꯔꯝꯃꯤ꯫ ꯄꯥꯏꯈꯣꯝꯕ ꯉꯥꯏꯍꯥꯛ ꯈꯨꯛꯆꯥꯎꯕꯤ ꯀꯥꯏ, ꯁꯝꯅꯥ ꯆꯞ ꯆꯞ ꯌꯨꯡꯏ꯫ ꯀꯥꯗꯨꯗꯒꯤ ꯄ꯭ꯔꯞ ꯄ꯭ꯔꯞ ꯆꯦꯟꯊꯣꯔꯛꯇꯨꯅ ꯃꯈꯣꯏ ꯃꯌꯥꯝ ꯂꯩꯐꯝ ꯍꯣꯜ ꯇꯥꯟꯅ ꯂꯥꯛꯂꯝꯃꯤ꯫ ꯃꯁꯥꯗꯨ ꯏꯄꯥ ꯄꯥꯈꯠꯅ ꯃꯥꯅ ꯍꯥꯟꯅ ꯐꯝꯂꯝꯕ ꯃꯐꯝꯗꯨꯗ ꯐꯝꯊꯔꯝꯃꯤ꯫ ꯃꯁꯥꯗꯨ ꯍꯨꯃꯥꯡ ꯑꯅꯞꯄꯤ ꯀꯥꯡꯉꯤ꯫ ꯈꯣꯡꯒ꯭ꯔꯥꯎ ꯄꯣꯀꯦꯠꯇꯒꯤ ꯔꯨꯃꯥꯜ ꯂꯧꯊꯣꯛꯂꯒ ꯃꯃꯥꯏꯗꯨ ꯍꯨꯃꯥꯡ ꯇꯩꯊꯣꯛꯂꯝꯃꯤ꯫ ꯅꯥꯀꯟꯗ ꯐꯝꯂꯝꯕ ꯃꯤꯌꯥꯏ ꯆꯜꯂꯕ ꯅꯨꯄꯥ ꯑꯃꯅ ꯃꯥꯒꯤ ꯃꯇꯧꯗꯨ ꯑꯃꯨꯛ ꯌꯦꯡꯂꯛꯏ꯫ ꯅꯣꯡꯁꯨ ꯉꯥꯜꯂꯤ ꯉꯥꯜꯂꯤ ꯇꯧꯔꯛꯂꯦ꯫ ꯃꯥꯗꯤ ꯇꯨꯝꯊꯕ ꯌꯥꯈꯤꯗ꯭ꯔꯦ꯫ ꯃꯥꯅ ꯎꯈꯤꯕꯗꯨꯗ ꯈꯟꯗꯨꯅ ꯂꯩꯔꯦ꯫ ꯑꯗꯨꯕꯨ ꯃꯥ ꯀꯅꯥꯗꯁꯨ ꯍꯥꯏꯔꯝꯗꯦ꯫ ꯑꯁꯨꯝ ꯏꯕꯦꯊꯣꯏ ꯉꯁꯤꯁꯨ ꯀꯩꯊꯦꯜ ꯆꯠꯂꯝꯗꯥꯏꯗ ꯍꯥꯟꯅꯒꯨꯝ ꯂꯤꯟꯊꯣꯏꯍꯣꯏꯒꯤ ꯊꯣꯡꯒꯥꯜ ꯐꯥꯎꯕꯗ ꯒꯦꯠ ꯂꯣꯟꯗꯨꯅ ꯂꯩꯔꯝꯕ ꯊꯦꯡꯅꯔꯝꯃꯤ꯫ ꯏꯕꯦꯊꯣꯏ ꯉꯥꯏꯍꯥꯛ ꯂꯦꯞꯇꯨꯅ ꯂꯩꯔꯤꯉꯩꯗꯨꯗ ꯉꯔꯥꯡꯒꯤ ꯃꯧ ꯑꯗꯨꯅ, "ꯏꯆꯦ, ꯌꯥꯔꯦꯍꯦ, ꯃꯤꯒꯤ ꯏꯪꯈꯣꯜꯗꯨꯗ ꯁꯨꯝ ꯅꯨꯡꯇꯤꯒꯤ ꯌꯦꯡꯉꯤ, ꯒꯦꯠ ꯂꯣꯜꯂꯦ ꯑꯗꯨꯃꯛꯇꯗ꯫ ꯇꯥ ꯖꯨꯒꯤꯟꯗ꯭ꯔꯣꯍꯣꯏꯁꯨ ꯏꯆꯦꯒꯤ ꯃꯇꯧꯗꯨꯗ ꯂꯩꯕ ꯉꯝꯗꯗꯨꯅ ꯆꯠꯈꯤꯕ ꯑꯣꯏꯔꯝꯅꯤ꯫ ꯃꯤꯒꯤ ꯑꯉꯥꯡꯁꯤꯡꯁꯤꯅꯁꯨ ꯍꯩꯅꯔꯔꯣꯏ꯫ ꯏꯆꯦꯒꯤ ꯃꯤ ꯃꯨꯟꯅ ꯃꯨꯟꯅ ꯌꯦꯡꯕꯤꯗꯣ ꯇꯧꯔꯨꯔꯅꯨ꯫" ꯏꯕꯦꯊꯣꯏꯅ ꯈꯨꯝꯂꯛꯂꯝꯃꯤ, "ꯑꯩꯒꯤ ꯏꯪꯈꯣꯜ ꯑꯣꯏꯒꯗꯕ꯫" "ꯌꯥꯔꯦꯗ ꯏꯆꯦ, ꯑꯍꯟ ꯏꯑꯣꯏ ꯑꯣꯏꯒꯩ, ꯑꯉꯥꯡ ꯑꯃꯁꯨ ꯌꯥꯎꯕ ꯅꯠꯇꯕ, ꯁꯤꯕꯗ ꯄꯨꯕꯁꯨ ꯌꯥꯔꯣꯏꯗꯕꯗ꯫" ꯏꯕꯦꯊꯣꯏ ꯃꯊꯟꯗ ꯃꯨꯔꯨꯝ ꯃꯨꯔꯨꯝ ꯁꯣꯜꯂꯤ, "ꯑꯩꯒꯤ ꯅꯨꯄꯥꯒꯤ ꯏꯪꯈꯣꯜꯅꯦ, ꯃꯣꯏꯅ ꯂꯩꯔꯤꯅꯦ꯫" ꯃꯧ ꯑꯗꯨꯅ, "ꯍꯦꯔꯥ ꯏꯆꯦ, ꯇꯥ ꯖꯨꯒꯤꯟꯗ꯭ꯔꯣꯅ ꯑꯁꯨꯛ ꯀꯨꯏꯅ ꯂꯩꯔꯛꯑꯕ ꯃꯐꯝꯁꯤꯕꯨ ꯃꯤꯒꯤ ꯃꯃꯥꯡꯗ ꯄꯪꯍꯥꯏ ꯍꯥꯏꯔꯨꯔꯅꯨꯀꯣ꯫" ꯏꯕꯦꯊꯣꯏ ꯋꯥ ꯑꯃꯠꯇ ꯈꯨꯝꯂꯝꯗꯦ꯫ ꯈꯔ ꯈꯥꯔꯞ ꯃꯧ ꯑꯗꯨꯗ ꯌꯦꯡꯂꯝꯃꯒ ꯆꯠꯈꯤ꯫ ꯏꯁꯥꯎ ꯁꯥꯎꯅ ꯃꯆꯤꯟꯗ ꯃꯨꯔꯨꯝ ꯃꯨꯔꯨꯝ ꯁꯣꯜꯂꯒ ꯆꯠꯈꯤ꯫ "ꯅꯪ ꯑꯃꯁꯨ ꯀꯨꯏꯔꯔꯣꯏ ꯏꯕꯦꯝꯃ꯫ ꯑꯣꯟꯊꯣꯛꯄꯒꯤ ꯑꯍꯜꯅꯤꯗꯀꯣ" ꯍꯥꯏꯗꯨꯅ ꯃꯊꯟꯇ ꯁꯣꯜꯂꯝꯃꯤ ꯃꯧ ꯑꯗꯨꯅ꯫ ꯂꯩꯀꯥꯏ ꯃꯧ ꯑꯃꯒ ꯑꯃꯨꯛ ꯊꯦꯡꯅꯔꯝꯃꯤ꯫ ꯂꯩꯀꯥꯏ ꯃꯧꯗꯨꯅ, "ꯅꯪꯗꯤ ꯀꯗꯥꯏꯗ ꯆꯠꯂꯨꯏꯅꯣ?" ꯃꯧꯗꯨꯅ, "ꯗꯨꯀꯥꯟ ꯆꯠꯂꯨꯕ, ꯑꯗꯨꯗ ꯏꯆꯦ ꯏꯕꯦꯊꯣꯏꯒ ꯋꯥꯔꯤ ꯇꯧꯔꯝꯕꯅꯤꯗ꯫" ꯃꯈꯣꯏ ꯑꯅꯤꯃꯛ ꯉꯥꯏꯍꯥꯛ ꯂꯦꯞꯄꯤ꯫ ꯏꯕꯦꯊꯣꯏꯅ ꯆꯠꯈꯤꯕꯗꯨ ꯌꯦꯡꯗꯨꯅ ꯂꯩ꯫ ꯂꯩꯀꯥꯏꯒꯤ ꯃꯧꯗꯨꯅ, "ꯀꯔꯤ ꯍꯥꯏꯔꯝꯃꯤꯅꯣ?" "ꯀꯩꯁꯨ ꯅꯠꯇꯦꯗ, ꯇꯥ ꯖꯨꯒꯤꯟꯗ꯭ꯔꯣꯍꯣꯏꯒꯤ ꯏꯪꯈꯣꯜꯗ ꯑꯗꯨꯝ ꯌꯦꯡꯕ, ꯑꯗꯨꯒꯤ ꯌꯦꯡꯉꯨꯅꯨ ꯍꯥꯏꯕꯅꯤꯗ꯫ ꯑꯩꯅ ꯑꯗꯨꯒꯤ ꯃꯥꯒꯤ ꯍꯧꯅꯕꯤ ꯈꯥꯅ ꯌꯦꯡꯕꯤꯗꯣ ꯇꯧꯔꯝꯃꯒ ꯆꯠꯈ꯭ꯔꯤꯕ꯫" ꯂꯩꯀꯥꯏ ꯃꯧꯗꯨꯅ, "ꯂꯥꯏꯅꯥ ꯐꯖꯅ ꯍꯦꯟꯖꯜꯂꯕꯅꯦ꯫" ꯃꯧꯗꯨꯅ, "ꯌꯥꯝ ꯍꯦꯟꯖꯜꯂꯦ꯫ ꯃꯊꯟꯇ ꯂꯩꯕꯗꯨꯗ ꯇꯧꯔꯤ ꯑꯣꯏꯔꯝꯅꯤ꯫ ꯑꯩꯈꯣꯏꯕꯨꯗꯤ ꯀꯩꯁꯨ ꯀꯥꯏꯗꯦ꯫ ꯃꯤ ꯉꯔꯥꯡ ꯅꯍꯥꯟꯗ ꯍꯣꯡꯉꯛꯏꯕ ꯏꯃꯨꯡꯁꯤꯅꯗꯤ ꯀꯩꯅꯣꯝ ꯈꯜꯂꯝꯅꯤ꯫ ꯅꯨꯡꯇꯤꯒꯤꯅꯤ ꯃꯥꯅ ꯁꯤꯗ ꯂꯦꯞꯄꯒ ꯃꯤꯒꯤ ꯏꯪꯈꯣꯜꯁꯤꯗ ꯑꯗꯨꯝ ꯌꯦꯡꯗꯨꯅ ꯂꯩꯔꯤꯁꯦ꯫" ꯂꯩꯀꯥꯏꯒꯤ ꯃꯧꯗꯨꯅ, "ꯃꯥꯒꯤ ꯅꯨꯄꯥꯒꯤ ꯏꯪꯈꯣꯜꯅꯤ ꯑꯃꯨꯛ ꯍꯥꯏꯔꯤ ꯑꯣꯏꯔꯝꯅꯤ꯫ ꯃꯤ ꯈꯨꯗꯤꯡꯃꯛꯇ ꯑꯗꯨꯃꯥꯏꯅ ꯍꯥꯏ ꯂꯩꯔꯕꯅꯤ꯫" "ꯑꯗꯨꯅꯦ, ꯇꯥ ꯖꯨꯒꯤꯟꯗ꯭ꯔꯣ ꯍꯣꯏꯅ ꯍꯣꯡꯈ꯭ꯔꯤꯕꯁꯤꯁꯨ ꯃꯥꯒꯤ ꯁꯨꯔꯨ ꯁꯨꯔꯨ ꯅꯩꯕ ꯃꯇꯧꯁꯤꯗ ꯂꯩꯕ ꯉꯝꯗꯗꯨꯅ ꯆꯠꯈ꯭ꯔꯤ ꯑꯣꯏꯔꯝꯅꯤ꯫ ꯑꯁꯨꯝꯅ ꯋꯥꯔꯤ ꯁꯥꯟꯅ ꯁꯥꯟꯅꯗꯨꯅ ꯆꯠꯃꯤꯟꯅꯔꯝꯃꯤ꯫ ꯁꯣꯝꯗꯅ ꯄꯥꯏꯈꯣꯝꯕ ꯃꯃꯥ ꯑꯃꯗꯤ ꯂꯤꯟꯊꯣꯏ ꯊꯣꯏꯊꯣꯏꯕꯒꯤ ꯃꯅꯥꯛꯇ ꯂꯣꯏꯅ ꯂꯩꯔꯝꯃꯤ꯫ ꯄꯥꯏꯈꯣꯝꯕꯒꯤ ꯃꯃꯥꯅ ꯍꯪꯂꯛꯂꯝꯃꯤ, "ꯉꯍꯥꯟ ꯃꯈꯩ ꯅꯈꯣꯏꯕꯨ ꯀꯩꯗꯧꯔꯒ ꯂꯩꯒꯦ ꯍꯥꯏꯕꯅꯤꯗ? ꯉꯍꯥꯟꯅ ꯄꯨꯕ ꯀꯩꯗꯧꯒꯦ?" ꯂꯤꯟꯊꯣꯏꯅ ꯈꯨꯝꯃꯤ, "ꯑꯩꯈꯣꯏꯁꯨ ꯆꯨꯝꯅꯒꯤ ꯂꯣꯛ ꯂꯥꯏꯍꯧ ꯇꯧꯕꯗꯧꯅ ꯈꯜꯂꯨꯔꯦ꯫" ꯄꯥꯏꯈꯣꯝꯕꯅ, "ꯉꯔꯥꯡꯒꯤ ꯇꯦꯁꯀꯤ ꯔꯤꯖꯜꯇꯨꯗꯗꯤ ꯅꯦꯒꯦꯇꯤꯚ ꯑꯃꯨꯛ ꯍꯥꯏꯔꯛꯏꯗꯨꯗꯤ, ꯑꯗꯨꯗꯤ ꯀꯩꯁꯨ ꯄꯥꯈꯠꯅꯤꯡꯉꯥꯏ ꯑꯣꯏꯔꯔꯣꯏ ꯍꯥꯏ ꯗꯣꯛꯇꯔꯅ꯫" ꯂꯤꯟꯊꯣꯏꯅ, "ꯑꯗꯨꯗꯤ ꯃꯥꯅ ꯉꯔꯥꯡ ꯑꯗꯨꯛ ꯌꯥꯝꯅ ꯄꯥꯈꯠꯂꯤꯗꯨꯅ ꯀꯔꯤꯒꯤꯅꯣ?" "ꯃꯥꯁꯨ ꯉꯔꯥꯡ ꯑꯉꯥꯡꯒꯤ ꯃꯇꯧꯗꯨꯗ ꯏꯁꯣꯟ ꯁꯣꯟꯊꯗꯨꯅ ꯎꯕꯗꯨꯗ ꯑꯣꯏꯔꯝꯕ ꯌꯥꯏꯌꯦꯅ ꯄꯥꯈꯠꯅ ꯍꯥꯏꯔꯤꯅꯦ꯫" "ꯃꯗꯨ ꯍꯦꯛꯇ ꯌꯥꯕ꯭ꯔꯅꯦ? ꯀꯔꯤ ꯂꯝꯗꯒꯤ ꯄꯥꯁ ꯇꯧꯔꯛꯄ ꯗꯣꯛꯇꯔꯅꯣ ꯃꯥꯕꯣ? ꯑꯅꯥꯕ ꯂꯥꯌꯦꯡꯕꯕꯨ ꯒꯦꯁ ꯇꯧꯔꯒ ꯂꯥꯌꯦꯡꯕ ꯌꯥꯕ꯭ꯔꯣ?" ꯄꯥꯏꯈꯣꯝꯕꯅ, "ꯑꯁ, ꯇꯞꯅ ꯉꯥꯡꯉꯨꯕ ꯅꯪꯕꯨ ꯑꯝꯇ꯫ ꯑꯗꯣ ꯍꯧꯖꯤꯛꯇꯤ ꯅꯦꯒꯦꯇꯤꯚ ꯑꯣꯏꯔꯝꯃꯦ, ꯅꯥꯗ꯭ꯔꯦ ꯈꯪꯉꯕꯅꯤꯅ ꯅꯪ ꯍꯔꯥꯎꯕ ꯐꯥꯎꯗ꯭ꯔꯕꯣ? ꯍꯣꯔꯦꯟ ꯗꯤꯁꯆꯥꯔꯖ ꯇꯧꯅꯕ ꯍꯥꯏꯅꯔꯁꯤ꯫" ꯄꯥꯏꯈꯣꯝꯕꯒꯤ ꯃꯃꯥꯅ, "ꯉꯥꯏꯈꯣꯗ, ꯅꯣꯏꯁꯨ ꯇꯍꯥ ꯇꯍꯥꯒꯅꯨꯗ, ꯏꯁꯨꯁꯦ ꯃꯁꯥ ꯏꯁꯣꯟ ꯁꯣꯜꯂꯤ꯫" "ꯀꯔꯤꯁꯨ ꯆꯥꯎ ꯊꯛꯎ ꯌꯥꯗꯕꯩꯅꯤ ꯑꯁꯤꯗꯤ ꯏꯃꯥ꯫ ꯂꯥꯏꯍꯧ ꯈꯔ ꯇꯧꯔꯨꯕꯒꯤ ꯑꯁꯤꯒꯤꯗꯤ ꯗ꯭ꯔꯤꯞ ꯀꯥꯞꯄꯤꯁꯤꯗꯤ ꯀꯩꯁꯨ ꯇꯧꯔꯔꯣꯏꯗ꯫" ꯏꯃꯥꯅ ꯄꯪꯈꯟ ꯈꯟꯖꯜꯂꯦ꯫ ꯁꯣꯝꯗꯅ ꯀꯩꯊꯦꯜ ꯌꯧꯔꯒ ꯏꯕꯦꯊꯣꯏ ꯂꯥꯏ ꯐꯗꯕꯤ ꯈꯔ ꯄꯨꯊꯣꯔꯛꯄ ꯎꯕꯗ ꯃꯥꯒ ꯊꯪꯅꯅ ꯐꯝꯕꯤ ꯅꯨꯄꯤ ꯑꯗꯨꯅ, "ꯏꯕꯦꯊꯣꯏ, ꯅꯪꯕꯨ ꯂꯥꯏ ꯐꯗꯕꯤꯁꯤꯕꯨ ꯌꯣꯜꯂꯒꯦ ꯍꯥꯏꯔꯤꯔꯣ?" ꯏꯕꯦꯊꯣꯏꯅ, "ꯑꯧ ꯏꯆꯦ꯫" ꯀꯩꯊꯦꯜ ꯐꯝꯕꯤꯗꯨꯅ, "ꯀꯅꯥꯗꯒꯤ ꯂꯧꯒꯦ? ꯅꯪꯕꯨ ꯑꯣꯟꯊꯣꯛꯅ ꯐꯖꯈ꯭ꯔꯦꯗ꯫" ꯑꯁꯤ ꯍꯥꯏꯗꯨꯅ ꯑꯃ ꯄꯥꯏꯗꯨꯅ ꯌꯦꯡꯂꯝꯃꯤ꯫ ꯏꯕꯦꯊꯣꯏꯅ, "ꯑꯩꯅ ꯁꯥꯕꯅꯦ꯫" "ꯐꯖꯩꯅꯦ꯫" ꯑꯁꯤ ꯍꯥꯏꯔꯒ ꯑꯃꯃꯝ ꯁꯨꯝ ꯄꯥꯏꯔꯝꯃꯤ꯫ ꯑꯃ ꯄꯥꯏꯔꯨꯕꯗ ꯃꯃꯥꯏꯗꯨ ꯈꯤꯇꯪ ꯁꯣꯏꯕ ꯎꯔꯝꯃꯤ꯫ ꯀꯩꯊꯦꯜ ꯐꯝꯕꯤꯗꯨꯅ, "ꯑꯦ ꯏꯕꯦꯊꯣꯏ, ꯅꯪꯒꯤ ꯁꯤꯃꯗꯤ ꯃꯆꯤꯟꯁꯦ ꯈꯔ ꯄꯩꯔꯦꯅꯦ꯫ ꯁꯤꯃꯗꯤ ꯁꯣꯏꯔ ꯃꯥꯜꯂꯦ꯫ ꯁꯤꯃꯗꯤ ꯌꯣꯜꯂꯨꯔꯅꯨꯗ꯫ ꯌꯦꯡꯉꯨ ꯇꯨ, ꯃꯃꯤꯠꯁꯤꯁꯨ ꯄꯣꯠꯂꯣꯏꯁꯤꯁꯨ ꯅꯥꯟꯊꯣꯛꯀꯗꯧꯔꯦ꯫" ꯏꯕꯦꯊꯣꯏꯅ ꯍꯪꯂꯤꯕ ꯋꯥꯍꯪꯗꯨꯒ ꯏꯆꯥꯟ ꯆꯥꯟꯅꯗꯕꯤꯗ, "ꯉꯔꯥꯡ ꯍꯣꯁꯄꯤꯇꯥꯜꯗ ꯑꯍꯟ ꯑꯃ ꯂꯩꯍꯧꯕꯗꯣ ꯑꯗꯨꯒꯤꯅꯤ" ꯍꯥꯏꯗꯨꯅ ꯃꯊꯟꯇ ꯃꯨꯔꯨꯝ ꯃꯨꯔꯨꯝ ꯁꯣꯜꯂꯤ꯫ ꯀꯩꯊꯦꯜ ꯐꯝꯕꯤꯗꯨ ꯃꯥꯒꯤ ꯃꯑꯣꯡꯗꯨꯗ ꯏꯉꯛ ꯉꯛꯇꯨꯅ, "ꯀꯩꯅꯣ ꯏꯕꯦꯊꯣꯏ, ꯅꯪꯅ ꯍꯥꯏꯔꯤꯗꯨꯅ?" "ꯋꯥꯠꯂꯤꯌꯦ ꯉꯁꯤꯁꯨ꯫" ꯀꯩꯊꯦꯜ ꯐꯝꯕꯤ, "ꯀꯩꯅꯣ ꯅꯪꯅ ꯍꯥꯏꯔꯤꯗꯨꯅ? ꯅꯊꯟꯇ ꯃꯨꯔꯨꯝ ꯃꯨꯔꯨꯝ ꯄꯪꯁꯣꯟꯗ ꯁꯣꯜꯂꯤ꯫" ꯏꯕꯦꯊꯣꯏ, "ꯀꯩꯝ ꯅꯠꯇꯦꯗ, ꯋꯥꯠꯂꯤ ꯍꯥꯏꯕ꯫" ꯀꯩꯊꯦꯜ ꯐꯝꯕꯤꯗꯨ ꯋꯥ ꯃꯈꯥ ꯇꯥꯔꯝꯗꯦ, ꯏꯕꯦꯊꯣꯏꯗ ꯀꯨꯔꯨꯞ ꯀꯨꯔꯨꯞ ꯌꯦꯡꯉꯤ꯫ ꯃꯥꯒꯤ ꯃꯇꯧꯗꯨꯗ ꯃꯥꯁꯨ ꯏꯍꯩ ꯍꯩꯅꯗꯕꯒꯨꯝ ꯇꯧꯔꯝꯃꯤ꯫ ꯅꯨꯡꯊꯤꯜꯋꯥꯏꯗ ꯂꯤꯟꯊꯣꯏ ꯍꯣꯏꯁꯨ ꯍꯣꯁꯄꯤꯇꯥꯜꯗꯒꯤ ꯍꯜꯂꯛꯂꯝꯃꯤ꯫ ꯗꯣꯛꯇꯔꯅ ꯀꯩꯁꯨ ꯇꯧꯔꯔꯣꯏ ꯍꯥꯏꯗꯨꯅ ꯗꯤꯁꯆꯥꯔꯖ ꯇꯧꯔꯛꯄꯗꯒꯤ ꯃꯈꯣꯏ ꯄꯨꯂꯞ ꯃꯈꯣꯏꯒꯤ ꯏꯝꯐꯥꯜꯒꯤ ꯌꯨꯝꯗꯨꯗ ꯊꯨꯡꯂꯝꯃꯤ꯫ ꯄꯥꯏꯈꯣꯝꯕꯅ, "ꯂꯩꯕꯒꯤꯗꯤ ꯑꯥꯗꯅ ꯍꯦꯟꯅ ꯆꯤꯛꯅ ꯅꯨꯡꯉꯥꯏꯗ ꯄꯥꯕꯨꯡ꯫" ꯄꯥꯏꯈꯣꯝꯕꯒꯤ ꯃꯄꯥꯅ ꯃꯁꯨꯗꯨ ꯄꯝꯂꯗꯨꯅ, "ꯃꯗꯨ ꯐꯅ ꯑꯣꯏꯗꯨꯅꯁꯨ ꯅꯣꯡ ꯐꯥꯗꯣꯛꯇꯤ ꯅꯣꯏꯁꯨ ꯂꯥꯛꯄ ꯌꯥꯏꯗꯅ꯫ ꯏꯄꯥ ꯅꯣꯏ ꯈꯔꯗꯤ ꯋꯥꯔꯧꯏꯀꯣ꯫ ꯑꯁꯨꯛ ꯅꯨꯡꯁꯤꯈ꯭ꯔꯕ ꯏꯁꯨꯁꯦ ꯄꯨꯔꯒ ꯑꯥ ꯂꯥꯞꯅ ꯂꯩꯔꯤꯅꯦꯕꯀꯣ꯫" ꯑꯉꯥꯡꯗꯨ ꯂꯛꯅꯔꯤꯕꯣꯏ ꯈꯟꯗꯨꯅ ꯅꯣꯛꯂꯛꯄꯗꯨꯗ ꯃꯄꯨ ꯏꯕꯨꯡꯉꯣ ꯑꯗꯨ ꯃꯣꯃꯣꯟ ꯅꯣꯛꯆꯔꯝꯃꯤ꯫ ꯑꯉꯥꯡꯗꯨꯅ ꯃꯣꯃꯣꯟ ꯅꯣꯛꯄꯗꯨꯗ ꯃꯈꯣꯏꯁꯨ ꯅꯣꯛꯂꯝꯃꯤ꯫ ꯄꯥꯏꯈꯣꯝꯕꯅ, "ꯑꯩꯁꯨ ꯃꯇꯝ ꯑꯃ ꯏꯁꯪ ꯁꯪꯗꯕꯒꯤꯅꯤ ꯄꯥꯕꯨꯡ꯫" "ꯍꯌꯦꯡ ꯑꯃꯨꯛ ꯆꯠꯀꯦ ꯍꯥꯏꯔꯤꯅꯤꯅꯦ ꯅꯪꯒꯤꯁꯦ?" ꯃꯄꯥꯅ ꯑꯃꯨꯛ ꯍꯪꯂꯝꯃꯤ꯫ ꯄꯥꯏꯈꯣꯝꯕꯅ, "ꯆꯠꯇ꯭ꯔꯗꯤ ꯌꯥꯔꯣꯏ, ꯑꯁꯣꯝꯗ ꯐꯥꯔꯝ ꯊꯥꯗꯣꯛꯑꯝꯃꯤꯁꯤꯗꯤ ꯃꯣꯏ ꯉꯥꯛꯇ ꯊꯥꯗꯣꯛꯄ ꯌꯥꯔꯣꯏ꯫" ꯃꯄꯥꯗꯨꯅ, "ꯑꯗꯨ ꯑꯣꯏꯔꯒꯅ ꯅꯪ ꯅꯊꯟꯇ ꯆꯠꯂꯨꯔꯣꯗꯅ, ꯏꯁꯨꯒ ꯏꯃꯧꯒꯗꯤ ꯁꯤꯗ ꯃꯇꯝ ꯈꯔ ꯂꯩꯖꯔꯅꯤ꯫" ꯑꯁꯨꯝꯅ ꯃꯄꯥ ꯃꯆꯥ ꯋꯥꯔꯤ ꯋꯥꯇꯥꯏ ꯁꯥꯗꯨꯅ ꯂꯩꯔꯝꯃꯤ꯫ ꯁꯟꯙ꯭ꯌꯥ ꯌꯥꯆꯪꯉꯛꯄ ꯂꯥꯏ ꯙꯨꯞ ꯊꯥꯎꯃꯩ ꯊꯥꯅꯕ ꯃꯇꯝꯗꯨꯗ ꯄꯥꯏꯈꯣꯝꯕꯒꯤ ꯃꯃꯥꯅ ꯂꯥꯏ ꯈꯣꯏꯔꯝꯃꯤꯉꯩꯗ ꯈꯣꯟꯖꯦꯜ ꯌꯥꯝꯅ ꯌꯥꯛꯄ ꯎꯆꯦꯛ ꯀꯟꯅ ꯈꯣꯡꯂꯝꯂꯒ ꯄꯥꯏꯈꯤꯔꯝꯃꯤ꯫ ꯄꯥꯏꯈꯣꯝꯕꯒꯤ ꯃꯃꯥꯅ, "ꯀꯔꯤ ꯎꯆꯦꯛꯅꯣꯅꯦ ꯍꯧꯖꯤꯛꯀꯤꯗꯨꯕꯣ?" ꯀꯣꯏꯌꯦꯡ ꯌꯦꯡꯗꯨꯅ ꯂꯩꯔꯝꯃꯤ꯫ ꯑꯗꯨꯕꯨ ꯀꯔꯤ ꯎꯆꯦꯛꯅꯣꯗꯤ ꯈꯪꯕ ꯉꯝꯈꯤꯗꯦ꯫ ꯁꯣꯝꯗꯅ ꯏꯕꯦꯊꯣꯏꯅ ꯑꯍꯤꯡꯒꯤ ꯑꯊꯦꯡꯕꯗ, "ꯏꯇꯥ ꯂꯩꯊꯤꯕꯤ, ꯀꯌꯥꯗ ꯐꯖꯈ꯭ꯔꯕ ꯏꯇꯥ ꯅꯪꯁꯦ꯫ ꯇꯥꯏꯕꯪ ꯃꯤꯑꯣꯏ ꯄꯣꯛꯇ ꯄꯣꯛꯂꯝꯂꯕꯗꯤ ꯏꯕꯥꯅꯤ ꯃꯔꯨꯞ ꯑꯣꯏꯔꯝꯒꯗꯕꯅꯤꯀꯣ ꯏꯇꯥ꯫ ꯑꯗꯨꯕꯨ ꯑꯩꯒꯤꯁꯨ ꯃꯔꯨꯞ ꯂꯩ, ꯍꯧꯗꯣꯡ ꯑꯃꯨꯕꯤ ꯑꯃ ꯄꯝꯈꯠꯇꯨꯅ꯫ ꯃꯥꯁꯨ ꯑꯩꯒꯤ ꯃꯔꯨꯞꯅꯦ ꯏꯇꯥ꯫ ꯎꯆꯦꯛ ꯈꯔꯁꯨ ꯂꯩ, ꯃꯈꯣꯏ ꯃꯌꯥꯝꯅ ꯑꯩꯒꯤ ꯑꯋꯥ ꯄꯣꯊꯥꯐꯝꯅꯦ꯫ ꯍꯧꯖꯤꯛꯇꯤ ꯅꯪꯁꯨ ꯑꯃ ꯑꯣꯏꯔꯦ ꯏꯇꯥ꯫" ꯑꯁꯤ ꯍꯥꯏꯔꯗꯨꯅ ꯏꯕꯦꯊꯣꯏꯅ ꯃꯥꯅ ꯁꯥꯕ ꯂꯥꯏ ꯐꯤꯗꯤꯕꯤ ꯉꯁꯥꯏ ꯀꯩꯊꯦꯜ ꯐꯝꯕꯤꯗꯨꯅ ꯁꯣꯏꯔꯦ ꯍꯥꯏꯈꯤꯕꯗꯨ ꯄꯥꯏꯗꯨꯅ ꯁꯥꯟꯅꯔꯝꯃꯤ꯫ "ꯅꯪꯁꯦ ꯑꯩꯅ ꯁꯥꯕꯗ ꯑꯩꯒꯤ ꯏꯇꯥꯁꯤꯡꯒ ꯁꯥꯟꯅ ꯁꯥꯟꯅꯗꯨꯅ ꯁꯥꯕꯗ ꯈꯔ ꯁꯣꯏꯈ꯭ꯔꯦ, ꯁꯥꯎꯅꯨꯀꯣ꯫ ꯑꯗꯨꯕꯨ ꯏꯇꯥ, ꯅꯪꯁꯦ ꯑꯩꯉꯣꯟꯗꯗꯤ ꯌꯥꯝ ꯐꯖꯩ, ꯏꯇꯥꯅ ꯏꯍꯦꯟ ꯍꯦꯜꯂꯤ ꯐꯖꯕ꯫" ꯑꯁꯨꯝꯅ ꯑꯍꯤꯡꯗꯨꯃ ꯍꯧꯈ꯭ꯔꯦ꯫ ꯃꯊꯪꯒꯤ ꯅꯨꯃꯤꯠꯇ ꯄꯥꯏꯈꯣꯝꯕ, ꯂꯤꯟꯊꯣꯏ ꯑꯃꯗꯤ ꯃꯆꯥ ꯅꯨꯄꯥꯗꯨꯒ ꯈꯨꯡꯒꯪꯗꯨꯗ ꯑꯃꯨꯛ ꯍꯜꯂꯛꯂꯝꯃꯤ꯫ ꯃꯈꯣꯏ ꯍꯜꯂꯛꯄ ꯎꯕꯗ ꯃꯈꯣꯏꯒꯤ ꯐꯥꯔꯝ ꯁꯦꯟꯅꯕ ꯅꯨꯄꯥ ꯑꯍꯜ ꯑꯗꯨꯁꯨ ꯄꯨꯈ꯭ꯔꯤꯗ ꯉꯥ ꯃꯆꯤꯟꯖꯥꯛ ꯊꯥꯗꯨꯅ ꯂꯩꯔꯝꯃꯤ꯫ ꯑꯍꯟ ꯑꯗꯨꯅ, "ꯅꯈꯣꯏ ꯑꯃꯨꯛ ꯂꯥꯛꯂꯕꯣ?" "ꯑꯧ ꯈꯨꯔꯥ꯫" ꯑꯉꯥꯡꯗꯤ ꯀꯩꯁꯨ ꯇꯧꯗ꯭ꯔꯕ, ꯈꯔ ꯐꯔꯕ ꯅꯠꯇ꯭ꯔꯣ?" "ꯑꯧ, ꯉꯔꯥꯡ ꯅꯨꯡꯗꯥꯡꯗꯒꯤ ꯈꯔ ꯐꯔꯦꯗ꯫" "ꯍꯣꯏꯅꯦ, ꯑꯩꯈꯣꯏꯁꯨ ꯄꯥꯈꯠꯂꯨꯔꯕꯅꯤꯗ꯫" ꯄꯥꯏꯈꯣꯝꯕꯅ ꯈꯨꯝꯂꯛꯂꯝꯃꯤ꯫ "ꯅꯣꯡ ꯅꯤꯅꯤꯁꯦ ꯈꯨꯔꯥꯅ ꯈꯔ ꯋꯥꯕꯤꯔꯦ꯫" ꯅꯨꯄꯥꯗꯨꯅ, "ꯑꯦ ꯑꯦ, ꯀꯔꯤꯅꯣꯅꯦ? ꯀꯔꯤꯗ ꯋꯥꯔꯒꯦ ꯁꯤꯕꯣ? ꯈꯨꯔꯥꯗꯤ ꯅꯨꯡꯉꯥꯏꯔꯤꯕꯅꯤꯅꯦ꯫" ꯄꯥꯏꯈꯣꯝꯕꯁꯨ ꯅꯣꯛꯐꯦꯠ ꯇꯧꯔꯝꯃꯤ꯫ ꯁꯣꯝꯗꯅ ꯏꯕꯦꯊꯣꯏ ꯀꯩꯊꯦꯜꯗ ꯄꯣꯠ ꯌꯣꯟꯅ ꯌꯣꯟꯅ ꯂꯥꯏꯐꯤꯗꯤꯕꯤ ꯁꯥꯟꯅꯗꯨꯅ ꯂꯩꯔꯝꯃꯤ꯫ ꯄꯣꯠꯐꯝ ꯐꯝꯕꯤ ꯈꯔꯅ ꯆꯤꯕꯣꯟ ꯆꯤꯕꯣꯟ ꯋꯥꯔꯤ ꯁꯥꯟꯅꯔꯝꯃꯤ꯫ "ꯏꯕꯦꯊꯣꯏ ꯑꯁꯦ ꯃꯀꯣꯛ ꯂꯩꯈꯠꯄꯁꯦ ꯐꯖꯅ ꯍꯦꯟꯖꯤꯜꯂꯦ ꯃꯁꯦ꯫ ꯇꯧꯔꯤꯁꯤ ꯌꯦꯡꯉꯨ꯫ ꯍꯧꯖꯤꯛꯇ ꯑꯉꯥꯡ ꯃꯆꯥꯗꯧꯅ ꯂꯥꯏꯗꯤ ꯁꯥꯟꯅ ꯂꯩ꯫ ꯀꯤꯕ ꯑꯃ ꯌꯥꯎꯗ꯭ꯔꯣ ꯃꯥꯒꯤ ꯃꯑꯣꯡꯁꯦ?" ꯑꯃꯅ ꯑꯃꯗ ꯆꯤꯔꯣꯜ ꯇꯧꯕꯒꯨꯝ ꯇꯞꯅ ꯇꯞꯅ ꯉꯥꯡꯂꯝꯃꯤ꯫ "ꯍꯣꯏꯅꯦ, ꯑꯗꯨꯅꯦ, ꯑꯩꯁꯨ ꯉꯁꯥꯏꯗꯒꯤ ꯈꯜꯂꯤꯅꯦ, ꯀꯔꯤ ꯇꯧꯔꯤꯖꯥꯠꯅꯣꯅ꯫ ꯍꯧꯖꯤꯛꯇꯒ ꯑꯉꯥꯡ ꯃꯆꯥꯗꯧꯅ ꯂꯥꯏꯗꯤ ꯁꯥꯟꯅꯔꯦ꯫" ꯑꯁꯤ ꯍꯥꯏꯗꯨꯅ ꯑꯃꯗꯨꯁꯨ ꯈꯨꯝꯂꯛꯂꯝꯃꯤ꯫ ꯏꯕꯦꯊꯣꯏ ꯂꯥꯏꯐꯗꯤꯕꯤꯗꯨ ꯄꯥꯏꯔꯒ ꯁꯥꯟꯅ ꯁꯥꯟꯅꯅ ꯃꯊꯟꯇ ꯃꯤ ꯑꯃꯒ ꯋꯥꯔꯤ ꯁꯥꯟꯅꯕꯒꯨꯝ ꯃꯨꯔꯨꯝ ꯃꯨꯔꯨꯝ ꯁꯣꯜꯂꯝꯃꯤ꯫ "ꯑꯩ ꯁꯤꯡꯖꯃꯩꯗ ꯂꯩ꯫ ꯅꯠꯇꯦ ꯏꯇꯥ, ꯕꯖꯥꯔꯗꯗꯤ ꯂꯥꯛꯑꯔꯣꯏ꯫ ꯀꯥꯟꯆꯤꯄꯨꯔꯔꯣꯝꯗ ꯆꯠꯈ꯭ꯔꯒꯦ꯫ ꯅꯝꯕꯣꯜꯔꯣꯝꯗꯗꯤ ꯍꯌꯦꯡ ꯂꯥꯛꯑꯒꯦ꯫" ꯑꯁꯨꯝꯅ ꯂꯥꯏꯙꯤ ꯑꯅꯤ ꯄꯥꯏꯔꯒ ꯑꯃꯅ ꯑꯃꯗ ꯍꯥꯏꯕꯒꯨꯝ ꯁꯥꯟꯅꯔꯝꯃꯤ꯫ ꯃꯥꯒꯤ ꯃꯅꯥꯛꯇ ꯐꯝꯂꯤꯕꯤ ꯑꯍꯟ ꯑꯗꯨꯅꯁꯨ ꯃꯥꯅ ꯇꯧꯔꯤꯕ ꯃꯑꯣꯡꯗꯨ ꯏꯍꯩ ꯍꯩꯅꯗꯕꯒꯨꯝ ꯌꯦꯡꯂꯝꯃꯤ꯫ ꯇꯥꯟꯖꯥꯗꯨꯗ ꯅꯨꯄꯤ ꯑꯃꯁꯨ ꯑꯉꯥꯡ ꯅꯨꯄꯤ ꯑꯃ ꯃꯆꯥ ꯑꯃꯒ ꯄꯣꯠ ꯂꯩꯕ ꯂꯥꯛꯑꯝꯃꯤ꯫ ꯃꯃꯥꯗꯨꯅ ꯑꯇꯣꯞꯄ ꯗꯨꯀꯥꯟꯗ ꯄꯣꯠ ꯂꯩꯔꯤꯉꯩ ꯃꯆꯥꯅꯨꯄꯤꯗꯨ ꯏꯕꯦꯊꯣꯏꯅ ꯌꯣꯜꯂꯤꯕ ꯂꯥꯏꯐꯤꯗꯤꯕꯤꯗꯨ ꯎꯕꯗ ꯃꯃꯥꯒꯤ ꯐꯤꯖꯤ ꯆꯤꯡꯗꯨꯅ, "ꯃꯃꯥ, ꯑꯁꯤ ꯂꯥꯏꯙꯤꯕꯤ ꯁꯦꯠ ꯂꯩꯕꯤꯌꯨ" ꯍꯥꯏꯗꯨꯅ ꯉꯥꯡꯂꯝꯃꯤ꯫ ꯃꯃꯥꯗꯨꯗꯤ ꯁꯣꯝꯗ ꯃꯃꯜ ꯍꯨꯟꯅꯕꯒꯤ "ꯉꯥꯏꯈꯣꯁꯦ" ꯑꯁꯤ ꯍꯥꯏꯗꯨꯅ ꯀꯟꯊꯣꯔꯛꯏ꯫ ꯑꯉꯥꯡꯗꯨ ꯂꯥꯏꯐꯤꯗꯤꯕꯤꯗꯨ ꯄꯥꯝꯃꯟꯗꯅ ꯃꯊꯟꯇ ꯏꯕꯦꯊꯣꯏꯒꯤ ꯃꯅꯥꯛꯇ ꯂꯥꯛꯇꯨꯅ ꯂꯥꯏꯐꯤꯗꯤꯕꯤꯗꯨꯕꯨ ꯃꯨꯟꯅ ꯌꯦꯡꯗꯨꯅ ꯂꯩ꯫ ꯄꯥꯝꯕꯅꯗꯤ ꯂꯣꯏꯔꯦ꯫ ꯍꯦꯛ ꯂꯥꯛꯄꯒ ꯃꯆꯤꯟ ꯃꯆꯥꯗꯨꯅ, "ꯁꯤꯗꯤ ꯑꯩꯅ ꯄꯥꯝꯖꯕꯗꯨ ꯊꯣꯛꯑꯦꯍꯦ" ꯑꯁꯤ ꯍꯥꯏꯗꯣꯛꯈꯤ꯫ ꯑꯗꯨꯕꯨ ꯏꯕꯦꯊꯣꯏꯗꯤ ꯑꯉꯥꯡ ꯂꯥꯛꯂꯤꯕꯗꯨ ꯎꯔꯝꯗꯦ꯫ ꯃꯥꯒꯤ ꯁꯥꯟꯅꯐꯝ ꯊꯣꯛꯄ ꯑꯗꯨꯝ ꯁꯥꯟꯅꯗꯨꯅ ꯂꯩ꯫ ꯃꯥꯒꯤ ꯅꯥꯀꯟꯗ ꯐꯝꯂꯤꯕ ꯅꯨꯄꯤꯗꯨꯅꯗꯤ ꯈꯪꯂꯗꯨꯅ, "ꯏꯕꯦꯊꯣꯏ, ꯑꯉꯥꯡ ꯂꯥꯛꯏꯅꯦꯍꯦ" ꯑꯁꯤ ꯍꯥꯏꯗꯨꯅ ꯏꯕꯦꯊꯣꯏꯗ ꯍꯥꯏꯈ꯭ꯔꯦ꯫ ꯑꯗꯨꯕꯨ ꯀꯔꯤꯁꯨ ꯇꯥꯗꯕꯒꯨꯝ ꯑꯗꯨꯝ ꯁꯥꯟꯅꯗꯨꯅ ꯂꯩꯔꯝꯃꯤ꯫ ꯃꯃꯥꯗꯨꯁꯨ ꯑꯣꯟꯊꯣꯔꯛꯄꯗ ꯃꯆꯥꯗꯨ ꯂꯥꯏꯙꯤ ꯌꯣꯟꯐꯝꯗ ꯂꯩꯔꯝꯕꯗꯨꯗ ꯏꯕꯦꯊꯣꯏꯒꯤ ꯃꯅꯥꯛꯇꯨꯗ ꯃꯥꯁꯨ ꯂꯥꯛꯂꯝꯃꯤ꯫ ꯏꯕꯦꯊꯣꯏꯗꯨ ꯎꯕꯗ ꯍꯥꯟꯅ ꯈꯪꯕꯒꯨꯝ, "ꯂꯥꯛꯑꯣ, ꯆꯠꯂꯁꯤ ꯂꯥꯛꯑꯣ" ꯑꯁꯤ ꯍꯥꯏꯗꯨꯅ ꯃꯆꯥꯒꯤ ꯃꯈꯨꯠ ꯁꯝꯖꯤꯟꯗꯨꯅ ꯄꯨꯊꯣꯛꯈꯤꯔꯝꯃꯤ꯫ ꯑꯉꯥꯡꯗꯨꯅ, "ꯑꯁꯤ ꯂꯥꯏꯙꯤꯁꯦ ꯂꯩꯕꯤꯌꯨ ꯍꯥꯏꯕ, ꯀꯣꯟꯅ ꯂꯩꯒꯦ ꯂꯥꯎ꯫" ꯑꯁꯤ ꯍꯥꯏꯔꯒ ꯍꯥꯊꯨ ꯍꯥꯊꯨ ꯑꯉꯥꯡꯗꯨ ꯄꯨꯔꯒ ꯆꯠꯈꯤ꯫ ꯑꯉꯥꯡꯗꯨꯁꯨ ꯅꯤꯡꯉꯥꯏ ꯑꯗꯨꯝ ꯇꯧꯈꯤ꯫ ꯏꯕꯦꯊꯣꯏꯒꯤ ꯅꯥꯀꯟꯗ ꯐꯝꯂꯤꯕꯤ ꯅꯨꯄꯤꯗꯨꯅ ꯏꯕꯦꯊꯣꯏꯒꯤ ꯃꯇꯧꯗꯨꯗ ꯁꯨꯝ ꯁꯥꯎꯔꯛꯄꯗꯒꯤ, "ꯏꯕꯦꯊꯣꯏ ꯑꯉꯥꯎꯕꯤ, ꯀꯩꯅꯣ ꯅꯪꯅ ꯀꯩꯊꯦꯜꯗ ꯂꯥꯛꯑꯒ ꯄꯣꯠ ꯌꯣꯟꯒꯦꯗꯤ ꯅꯠꯇꯗꯅ ꯁꯥꯟꯅ ꯂꯩꯔꯤꯗꯨꯕꯣ? ꯅꯪꯒꯤ ꯅꯅꯥꯛꯇ ꯐꯝꯃꯨꯕꯗꯩ ꯑꯩꯁꯦ ꯄꯣꯠꯀꯥꯁꯦ ꯑꯃꯠꯇ ꯁꯤꯠꯇ꯭ꯔꯦꯅꯦ꯫ ꯂꯥꯛꯑꯝꯕꯁꯤꯡꯁꯨ ꯅꯪ ꯀꯤꯕꯗꯒꯤ ꯄꯣꯠꯀ ꯂꯩꯗꯗꯅ ꯂꯣꯏꯅ ꯍꯟꯅꯈ꯭ꯔꯦ꯫ ꯄꯣꯠ ꯌꯣꯜꯂꯣꯏꯗꯣꯏꯗꯤ ꯍꯌꯦꯡꯗꯒꯤ ꯂꯥꯛꯀꯅꯨꯀꯣ ꯅꯪ꯫" ꯑꯁꯤ ꯍꯥꯏꯗꯨꯅ ꯈꯔ ꯁꯥꯔꯣꯞ ꯏꯁꯧ ꯂꯥꯡꯂꯝꯃꯤ꯫ ꯏꯕꯦꯊꯣꯏ ꯁꯥꯟꯅꯔꯝꯕ ꯈꯪꯂꯦꯞ ꯂꯦꯞꯄꯤ꯫ ꯅꯨꯄꯤꯗꯨꯗ ꯈꯥꯅ ꯑꯃꯨꯛꯇꯪ ꯌꯦꯡꯉꯤ꯫ ꯀꯔꯤꯁꯨ ꯈꯨꯝꯂꯝꯗꯦ꯫ ꯅꯨꯃꯤꯗꯥꯡꯒꯤ ꯃꯇꯝꯗ ꯂꯤꯟꯊꯣꯏ ꯆꯥꯛꯈꯨꯝꯗ ꯆꯥꯛ ꯊꯣꯡꯗꯨꯅ ꯂꯩ꯫ ꯄꯥꯏꯈꯣꯝꯕꯅ ꯑꯉꯥꯡꯒ ꯁꯥꯟꯅꯗꯨꯅ ꯂꯩꯔꯝꯃꯤ꯫ ꯂꯤꯟꯊꯣꯏ ꯃꯅꯤꯡ ꯊꯣꯡꯂꯣꯝꯗ ꯈꯨꯖꯥꯝ ꯍꯩꯗꯣꯛꯀꯦꯅ ꯊꯣꯛꯂꯝꯃꯤ꯫ ꯃꯅꯤꯡꯂꯣꯝꯗꯒꯤꯗꯤ ꯏꯕꯦꯊꯣꯏꯒꯤ ꯌꯨꯝꯗꯨ ꯌꯥꯝ ꯅꯛꯅ ꯎꯏ꯫ ꯉꯍꯥꯟ ꯃꯈꯩꯗꯤ ꯐꯖꯅꯁꯨ ꯈꯪꯉꯨꯗꯦ꯫ ꯌꯥꯝꯅ ꯅꯛꯅ ꯂꯩꯔꯝꯃꯤ꯫ ꯃꯔꯛꯇ ꯎ ꯋꯥ ꯈꯔ ꯍꯧꯖꯤꯟꯕꯒꯤ ꯂꯥꯞꯄ ꯃꯥꯟꯕꯅꯤ꯫ ꯎꯖꯥꯎ ꯑꯃꯅ ꯊꯣꯡꯖꯥꯎ ꯇꯪꯈꯥꯏ ꯑꯃꯗꯤ ꯈꯨꯝꯈ꯭ꯔꯦ꯫ ꯈꯨꯖꯥꯝ ꯍꯩꯗꯣꯛꯑꯒ ꯏꯕꯦꯊꯣꯏꯒꯤ ꯊꯣꯡꯅꯥꯎꯗꯨꯗ ꯁꯠ ꯃꯤꯠꯌꯦꯡꯐꯝ ꯇꯥꯕꯗꯒꯤ ꯌꯦꯡꯂꯨꯕꯗ ꯏꯕꯦꯊꯣꯏ ꯊꯣꯡꯅꯥꯎꯗꯨꯗꯒꯤ ꯌꯦꯡꯉꯛꯑꯝꯃꯤ꯫ ꯑꯍꯥꯟꯕꯗꯗꯤ ꯏꯕꯦꯊꯣꯏꯅꯤ ꯈꯪꯗꯕꯗꯒꯤ ꯂꯤꯟꯊꯣꯏ ꯀꯣꯛꯆꯥꯎꯕꯤ ꯀꯥꯏ, ꯈꯪꯄ꯭ꯔꯦꯛ ꯈꯪꯗꯨꯅ ꯃꯃꯤꯠ ꯆꯦꯖꯦꯠ ꯎꯏꯁꯤꯜꯂꯤ꯫ ꯑꯗꯨꯕꯨ ꯏꯕꯦꯊꯣꯏ ꯑꯣꯏꯔꯝꯕꯗꯨꯗ ꯍꯩꯅꯗ꯭ꯔꯕꯗꯨ ꯈꯔꯗꯤ ꯁꯥꯐꯩ꯫ ꯅꯨꯃꯤꯗꯥꯡ ꯆꯥꯛ ꯇꯣꯛꯂꯒ ꯐꯃꯨꯡ ꯆꯪꯅꯔꯀꯥꯟꯗ ꯂꯤꯟꯊꯣꯏꯅ, "ꯑꯁꯣꯝ ꯌꯨꯝ ꯊꯪꯅꯕ ꯌꯨꯝꯗ ꯑꯍꯜ ꯑꯃ ꯂꯩꯔꯤꯁꯦ ꯌꯥꯝ ꯅꯨꯡꯉꯥꯏꯇꯦꯉꯣ, ꯃꯥꯗꯣ ꯃꯊꯟꯇ ꯂꯩꯕ ꯃꯥꯜꯂꯦ꯫" "ꯅꯪꯗꯤ ꯀꯃꯥꯏꯅ ꯈꯪꯉꯤꯕ?" "ꯈꯪꯉꯤꯅꯤ ꯀꯩꯅꯣ ꯑꯩꯁꯨ꯫ ꯃꯥꯗꯣ ꯑꯩꯈꯣꯏꯒ ꯋꯥ ꯇꯥꯊꯣꯛ ꯇꯥꯁꯤꯟ ꯇꯧꯅꯤꯡꯉꯤꯔꯥ ꯈꯪꯗꯦ, ꯑꯩꯈꯣꯏꯔꯣꯝꯗ ꯑꯗꯨꯝ ꯀꯨꯏꯔꯨꯞ ꯀꯨꯏꯔꯨꯞ ꯌꯦꯡꯉꯛꯏ꯫ ꯉꯁꯥꯏ ꯑꯩ ꯈꯪꯉꯤꯅꯦ, ꯃꯥꯒꯤ ꯊꯣꯡꯅꯥꯎ ꯃꯌꯥꯗꯒꯤ꯫" ꯄꯥꯏꯈꯣꯝꯕꯅ, "ꯃꯊꯟꯇ ꯂꯩꯔꯝꯃꯣꯏꯗ꯫" "ꯂꯩ ꯍꯥꯏꯌꯦ꯫ ꯉꯍꯥꯟ ꯑꯩꯒ ꯋꯥꯔꯤ ꯁꯥꯟꯅꯔꯝꯕ ꯑꯥ ꯃꯅꯨꯡꯒꯤ ꯏꯅꯦꯗꯨꯅ ꯋꯥꯈꯜ ꯂꯩꯅꯥꯒꯨꯝꯕ ꯅꯥꯔꯝꯗꯣꯏ ꯃꯥꯜꯂꯦ, ꯑꯗꯨꯒꯤ ꯑꯗꯨꯝ ꯎꯪ ꯎꯪꯉꯒ ꯂꯩ꯫ ꯅꯥꯕꯨ ꯅꯥꯃꯟꯗꯦ, ꯑꯩ ꯑꯣꯏꯔꯗꯤ ꯉꯥꯎꯔꯅꯤ, ꯏꯊꯟꯇꯒ ꯂꯩꯔꯗꯤ ꯌꯥꯝ ꯅꯨꯡꯉꯥꯏꯔꯝꯃꯣꯏ꯫" ꯄꯥꯏꯈꯣꯝꯕꯅ, "ꯅꯨꯡꯉꯥꯏꯇ꯭ꯔꯒꯅ ꯅꯪ ꯈꯔ ꯆꯪꯉꯒ ꯍꯪꯕꯤꯔꯨꯔꯣꯗꯅ꯫" "ꯑꯩꯁꯨ ꯈꯜꯂꯤꯅꯦ, ꯑꯩꯈꯣꯏꯒꯤ ꯏꯟꯁꯥꯡ ꯑꯍꯥꯎꯕꯒꯨꯝꯕ ꯊꯣꯡꯕꯗ ꯑꯗꯨꯝ ꯂꯥꯟꯕꯤꯁꯤꯔꯥꯅ꯫ ꯅꯨꯡꯉꯥꯏꯇꯦ ꯑꯍꯟꯁꯦ꯫ ꯈꯪꯗꯦ, ꯍꯌꯦꯡꯋꯥꯏ ꯑꯩꯒꯁꯦ ꯁꯨꯃꯥꯏꯅ ꯅꯥꯏꯇꯣꯝ ꯇꯥꯍꯧꯔꯗꯤ ꯌꯥꯝ ꯋꯥꯅꯤ꯫ ꯃꯥꯁꯨ ꯑꯩꯈꯣꯏ ꯎꯕꯗ ꯃꯆꯥ ꯃꯃꯧ ꯅꯤꯡꯁꯤꯡꯂꯝꯒꯅꯤ꯫ ꯍꯣꯏ ꯕꯁꯦ, ꯌꯥꯔꯦ, ꯇꯨꯝꯅꯕ ꯇꯧꯔꯣ꯫ ꯉꯥꯏꯍꯥꯛ ꯂꯩꯔꯗꯤ ꯑꯉꯥꯡ ꯍꯧꯒꯠꯂꯛꯑꯗꯤ ꯑꯃꯨꯛ ꯇꯨꯝꯕ ꯌꯥꯔꯔꯣꯏ꯫ ꯑꯁꯨꯝꯅ ꯄꯥꯏꯈꯣꯝꯕꯗꯤ ꯍꯤꯞꯊꯈ꯭ꯔꯦ, ꯂꯤꯟꯊꯣꯏꯁꯨ ꯇꯞꯅ ꯍꯤꯞꯊꯈ꯭ꯔꯦ꯫ ꯉꯥꯏꯍꯥꯛ ꯋꯥꯈꯜ ꯈꯜꯂꯒ ꯃꯥꯁꯨ ꯇꯨꯝꯊꯈ꯭ꯔꯦ꯫ ꯑꯍꯤꯡ ꯇꯪꯈꯥꯏ ꯆꯜꯂꯛꯄꯗ, "ꯑꯩꯒꯤ ꯆꯥꯛ ꯄꯤꯌꯣ, ꯑꯩꯒꯤ ꯆꯥꯛ ꯄꯤꯌꯣ" ꯑꯁꯤ ꯍꯥꯏꯗꯨꯅ ꯃꯃꯤꯠ ꯂꯣꯏꯅ ꯁꯪꯗꯣꯛꯇꯨꯅ ꯌꯥꯝꯅ ꯑꯀꯤꯕ ꯃꯑꯣꯡꯗ ꯄ꯭ꯂꯦꯠ ꯑꯃ ꯄꯥꯏꯔꯒ ꯏꯕꯦꯊꯣꯏꯅ ꯉꯥꯡꯂꯝꯃꯤ꯫ ꯂꯤꯟꯊꯣꯏ ꯐꯨꯛ ꯍꯧꯒꯠꯂꯛꯏ꯫ ꯃꯃꯥꯏꯗꯨ ꯍꯨꯃꯥꯡ ꯃꯔꯤꯛ ꯃꯔꯤꯛ ꯀꯥꯏ꯫ ꯃꯪ ꯑꯣꯏꯗꯨꯅ ꯂꯩꯔꯝꯕꯗꯨꯗ ꯁꯣꯔ ꯁꯥꯡꯅ ꯍꯣꯟꯗꯣꯛꯏ꯫ ꯑꯃꯨꯛ ꯇꯨꯝꯊꯅꯕ ꯇꯧꯔꯝꯃꯤ, ꯑꯗꯨꯕꯨ ꯏꯕꯦꯊꯣꯏꯒꯤ ꯋꯥꯈꯜꯗ ꯇꯨꯝꯊꯕ ꯉꯝꯂꯝꯗꯦ꯫ ꯍꯥꯏꯕꯒ ꯇꯧꯕꯒ ꯊꯣꯡ ꯒꯝꯒꯝ ꯊꯤꯜꯂꯛꯏ꯫ ꯀꯅꯥꯅꯣ ꯈꯪꯗꯦ, ꯊꯣꯡ ꯒꯝꯒꯝ ꯂꯥꯎꯅ ꯏꯜꯂꯛꯇꯨꯅ, "ꯑꯉꯥꯡꯁꯥ, ꯅꯣꯏꯕꯨ ꯂꯩꯕ꯭ꯔꯣꯅꯦ?" ꯑꯁꯤ ꯍꯥꯏꯗꯨꯅ ꯅꯨꯄꯤ ꯑꯃꯒꯤ ꯈꯣꯟꯖꯦꯜ ꯇꯥꯔꯝꯃꯤ꯫ ꯂꯤꯟꯊꯣꯏ ꯐꯨꯛ ꯍꯧꯒꯠꯂꯛꯏ꯫ ꯀꯅꯥ ꯑꯣꯏꯔꯤꯖꯥꯠꯅꯣ ꯍꯥꯏꯗꯨꯅ ꯉꯥꯏꯍꯥꯛ ꯈꯜꯂꯤ꯫ ꯑꯃꯨꯛꯁꯨ ꯊꯤꯜꯂꯛꯏ, ꯑꯗꯨꯝ ꯀꯧꯗꯨꯅ ꯂꯩ꯫ ꯂꯤꯟꯊꯣꯏ ꯀꯅꯥ ꯀꯩꯗꯧꯕ ꯌꯥꯎꯔꯖꯥꯠꯅꯣ ꯍꯥꯏꯗꯨꯅ ꯊꯣꯡ ꯍꯥꯡꯂꯝꯃꯤ꯫ ꯏꯕꯦꯊꯣꯏ ꯃꯁꯝ ꯃꯅꯥ ꯏꯐꯥ ꯐꯥꯗꯨꯅ ꯂꯦꯞꯇꯨꯅ ꯂꯩꯔꯝꯃꯤ꯫ "ꯏꯆꯥꯁꯥ, ꯅꯃꯥꯁꯦ ꯅꯨꯃꯤꯠ ꯍꯨꯝꯅꯤ ꯁꯨꯔꯦ ꯆꯥꯛ ꯆꯥꯔꯛꯇꯕ, ꯆꯥꯛ ꯈꯛꯇ ꯄꯤꯌꯨꯅꯦ꯫" ꯂꯤꯟꯊꯣꯏ ꯉꯥꯏꯍꯥꯛ ꯀꯔꯤ ꯈꯨꯝꯗꯣꯏꯅꯣ ꯈꯪꯂꯝꯗꯦ꯫ ꯃꯥꯒꯤ ꯃꯃꯥꯡꯗ ꯎꯈꯤꯕꯗꯨꯒ ꯉꯥꯏꯍꯥꯛ ꯃꯪꯗꯨꯅ ꯂꯩ꯫ ꯒ꯭ꯌꯥꯟ ꯇꯥꯔꯛꯄꯗ, "ꯍꯣꯏ, ꯏꯃꯥ, ꯑꯗꯣ ꯆꯥꯛꯇꯤ ꯂꯩꯇ꯭ꯔꯦ, ꯆꯦꯡ ꯑꯣꯏꯅ ꯄꯨꯈ꯭ꯔꯒꯦꯔꯥ?" ꯏꯕꯦꯊꯣꯏ ꯃꯉꯛ ꯅꯣꯝꯃꯤ꯫ "ꯑꯩ ꯄꯨꯊꯣꯔꯛꯀꯦ, ꯏꯃꯥ꯫" ꯑꯁꯤ ꯍꯥꯏꯔꯒ ꯆꯥꯛꯈꯨꯝꯂꯣꯝꯗ ꯆꯪꯈꯤ꯫ ꯏꯕꯦꯊꯣꯏ ꯐꯃꯨꯡꯂꯣꯝꯗ ꯆꯪꯁꯤꯟꯗꯨꯅ ꯇꯨꯝꯗꯨꯅ ꯂꯩꯔꯤꯕ ꯑꯉꯥꯡ ꯑꯗꯨꯗ ꯀꯥꯡꯈꯟ ꯃꯄꯥꯟꯗꯒꯤ ꯃꯨꯟꯅ ꯌꯦꯡꯗꯨꯅ ꯂꯩ꯫ ꯂꯤꯟꯊꯣꯏꯁꯨ ꯆꯦꯡ ꯄꯨꯊꯣꯔꯛꯇꯨꯅ ꯊꯣꯛꯂꯛꯄꯗ ꯐꯃꯨꯡ ꯀꯥꯔꯣꯝꯗ ꯂꯩꯔꯝꯕꯗꯨꯗ ꯃꯥꯁꯨ ꯆꯪꯂꯛꯏ꯫ ꯂꯤꯟꯊꯣꯏꯅ, "ꯏꯃꯥꯁꯦ, ꯌꯥꯝꯗꯤ ꯌꯥꯝꯗ꯭ꯔꯦ꯫" ꯏꯕꯦꯊꯣꯏ ꯆꯦꯡ ꯃꯌꯣꯝꯗꯨ ꯂꯧꯔꯒ "ꯑꯉꯥꯡꯁꯦ ꯅꯨꯡꯁꯤ" ꯍꯥꯏꯅ ꯍꯥꯏꯔꯝꯃꯒ ꯊꯣꯛꯂꯛꯏ꯫ ꯂꯤꯟꯊꯣꯏꯅ, "ꯑꯩꯒꯤ ꯏꯆꯥꯅꯨꯄꯥꯅꯦ꯫" ꯆꯠꯂꯒꯦꯁꯨ ꯍꯥꯏꯔꯝꯗꯅ ꯏꯕꯦꯊꯣꯏ ꯑꯗꯨꯝ ꯇꯞꯂꯤ ꯇꯞꯂꯤ ꯊꯣꯛꯈ꯭ꯔꯦ꯫ ꯂꯤꯟꯊꯣꯏ ꯁꯣꯔ ꯁꯥꯡꯅ ꯍꯣꯟꯗꯣꯛꯏ꯫ ꯍꯦꯛ ꯆꯠꯈꯤꯕꯒ ꯊꯣꯡ ꯂꯣꯟꯁꯤꯜꯂꯤ꯫ ꯐꯃꯨꯡꯗ ꯑꯃꯨꯛ ꯆꯪꯂꯛꯏ꯫ ꯍꯦꯛ ꯆꯪꯂꯛꯄꯒ ꯋꯥꯈꯜ ꯑꯃ ꯈꯜꯂꯛꯏ꯫ "ꯑꯦ, ꯉꯥꯏꯈꯣ, ꯀꯗꯥꯏꯗꯒꯤ ꯀꯃꯥꯏꯅ ꯆꯪꯂꯛꯏꯕꯖꯥꯠꯅꯣ? ꯗꯗꯥꯅ ꯒꯦꯠ ꯂꯣꯜꯂꯝꯗ꯭ꯔꯖꯥꯠꯂꯥ? ꯅꯠꯇ꯭ꯔꯒ ꯐꯥꯎꯖꯟꯐꯝ ꯂꯩꯖꯥꯠꯂꯥ?" ꯂꯤꯟꯊꯣꯏ ꯄꯥꯏꯈꯣꯝꯕ ꯍꯧꯗꯣꯛꯂꯝꯃꯤ꯫ ꯃꯁꯥꯗꯣ ꯅꯣꯝꯂꯒ ꯀꯧꯗꯨꯅ ꯍꯧꯗꯣꯛꯏ꯫ ꯄꯥꯏꯈꯣꯝꯕꯅ, "ꯀꯩꯅꯣ, ꯀꯩꯗꯧꯔꯒꯦ?" "ꯗꯥ, ꯉꯁꯥꯏ ꯒꯦꯠ ꯍꯥꯡꯗꯣꯛꯑꯝꯕ꯭ꯔꯣ?" ꯄꯥꯏꯈꯣꯝꯕ ꯐꯨꯛ ꯍꯧꯒꯠꯂꯛꯏ꯫ "ꯍꯥꯡꯗꯣꯛꯇꯦ, ꯂꯣꯜꯂꯝꯃꯤꯅ, ꯀꯩꯗꯧꯔꯦ?" ꯑꯁꯣꯝ ꯊꯪꯅꯕꯒꯤ ꯑꯍꯜ ꯍꯥꯏꯕꯗꯣ, ꯑꯗꯣ ꯁꯤꯗ ꯆꯥꯛ ꯂꯩꯇ꯭ꯔꯕ꯭ꯔꯥꯅ ꯂꯥꯛꯑꯝꯕ꯫ ꯑꯩꯅ ꯆꯥꯛꯇꯤ ꯂꯩꯇ꯭ꯔꯦꯅ ꯆꯦꯡ ꯑꯣꯏꯅ ꯈꯔ ꯄꯤꯔꯒ ꯊꯥꯗꯣꯛꯈ꯭ꯔꯦ꯫ ꯑꯗꯣ ꯃꯥꯗꯣ ꯀꯃꯥꯏꯅ ꯂꯥꯛꯏꯖꯥꯠꯅꯣ ꯒꯦꯠ ꯂꯣꯜꯂꯗꯤ?" "ꯉꯥꯏꯈꯣꯅꯦ, ꯑꯩꯁꯨ ꯀꯥꯎꯔꯤꯅꯦ, ꯑꯩ ꯌꯦꯡꯉꯨꯒꯦꯀꯣ꯫ ꯉꯥꯏꯈꯨꯑꯣ, ꯑꯩꯁꯨ ꯂꯥꯛꯀꯦ꯫" ꯑꯁꯨꯝꯅ ꯃꯈꯣꯏ ꯑꯅꯤꯃꯛ ꯄꯥꯏꯈꯣꯝꯕ ꯍꯧꯒꯠꯂꯛꯄꯗꯨꯗ ꯂꯤꯟꯊꯣꯏꯁꯨ ꯃꯇꯨꯡ ꯏꯜꯂꯝꯃꯤ꯫ ꯃꯈꯣꯏꯅ ꯈꯪꯉꯨꯗꯕꯒꯤꯅꯤ, ꯃꯇꯝꯗꯨ ꯅꯨꯃꯤꯗꯥꯡꯒꯤ ꯄꯨꯡ 12:30 ꯇꯥꯔꯦ꯫ ꯃꯈꯣꯏꯅ ꯊꯣꯛꯂꯛꯄꯗ ꯒꯦꯠꯇꯨ ꯆꯕꯥꯛ ꯐꯥꯈꯩ ꯍꯥꯡꯗꯨꯅ ꯂꯩꯔꯝꯃꯤ꯫ "ꯀꯩꯅꯣ ꯁꯤꯕꯨ, ꯉꯁꯥꯏ ꯒꯦꯠ ꯂꯣꯟꯁꯤꯟꯗꯕ꯭ꯔꯣ ꯑꯩꯕꯨ?" ꯄꯥꯏꯈꯣꯝꯕꯅ ꯁꯣꯜꯂꯤ꯫ "ꯗꯥꯅ ꯀꯥꯎꯕ ꯑꯣꯏꯔꯝꯃꯅꯤ," ꯂꯤꯟꯊꯣꯏꯅ ꯍꯥꯏꯔꯛꯏ꯫ ꯄꯥꯏꯈꯣꯝꯕ ꯃꯁꯥꯗꯨ ꯆꯃꯝꯅꯗꯨꯅ ꯒꯦꯠꯇꯨ ꯂꯣꯟꯁꯤꯜꯂꯝꯃꯤ꯫ ꯒꯦꯠꯇꯨ ꯂꯣꯟꯁꯤꯜꯂꯒ ꯀꯥꯗ ꯑꯃꯨꯛ ꯆꯪꯂꯛꯂꯝꯃꯤ꯫ ꯄꯥꯏꯈꯣꯝꯕꯅ ꯌꯨꯝꯒꯤ ꯊꯣꯡꯖꯥꯎ ꯂꯣꯜꯂꯤꯉꯩ ꯂꯤꯟꯊꯣꯏꯅ ꯐꯃꯨꯡ ꯀꯥꯔꯣꯝꯗ ꯆꯪꯕꯗ ꯀꯥꯡꯈꯟ ꯃꯄꯥꯟꯗꯒꯤ ꯌꯦꯡꯕꯗ ꯇꯨꯝꯗꯨꯅ ꯂꯩꯍꯧꯕ ꯃꯆꯥꯕꯨ ꯂꯩꯇꯕꯒꯨꯝ ꯎꯕꯗꯨꯗ ꯀꯥꯡꯈꯟ ꯍꯥꯏꯗꯣꯛꯇꯨꯅ ꯑꯃꯨꯛ ꯌꯦꯡꯕꯗ ꯂꯩꯔꯝꯗꯕꯗꯨꯗ ꯂꯤꯟꯊꯣꯏ ꯈꯪꯄ꯭ꯔꯦꯛ ꯈꯪꯗꯨꯅ, "ꯑꯉꯥꯡ ꯂꯩꯔꯝꯗ꯭ꯔꯦ!" ꯑꯁꯤ ꯍꯥꯏꯗꯨꯅ ꯈꯪꯂꯥꯎ ꯂꯥꯎꯔꯛꯄꯗꯨꯗ ꯄꯥꯏꯈꯣꯝꯕꯁꯨ ꯄꯥꯈꯠꯄꯣꯏ ꯉꯛꯄꯣꯏ, "ꯀꯩꯅꯣꯅꯦ, ꯌꯦꯡꯉꯨꯅꯦ!" ꯑꯁꯤ ꯍꯥꯏꯗꯨꯅ ꯂꯥꯎꯔꯛꯂꯝꯃꯤ꯫ ꯂꯤꯟꯊꯣꯏ ꯃꯆꯥꯕꯨ ꯀꯧꯗꯨꯅ ꯀꯣꯏꯌꯦꯡ ꯌꯦꯡꯉꯤ, ꯀꯣꯏꯊꯤ ꯊꯤꯔꯝꯃꯤ꯫ ꯄꯤꯛꯂꯕ ꯑꯉꯥꯡ ꯁꯟ ꯁꯥꯕ ꯍꯩꯗ ꯉꯥꯏꯔꯤꯕ ꯀꯥꯡꯈꯗ ꯑꯃꯨꯛ ꯌꯦꯡ, ꯀꯥꯆꯤꯟ ꯀꯣꯌꯥꯗ ꯑꯃꯨꯛ ꯌꯦꯡꯂꯝꯃꯤ꯫ ꯄꯥꯏꯈꯣꯝꯕꯁꯨ ꯊꯤꯔꯝꯃꯤ꯫ ꯀꯣꯟꯅꯊꯪꯗ ꯆꯥꯛꯈꯨꯝꯂꯣꯝ ꯆꯪꯉꯨꯕꯗ ꯃꯊꯟꯇ ꯅꯣꯛꯑꯒ ꯌꯥꯝꯅ ꯍꯔꯥꯎꯕꯒꯤ ꯃꯑꯣꯡꯗ ꯍꯧꯗꯣꯡ ꯑꯃꯨꯕꯤ ꯑꯃꯒ ꯁꯥꯟꯅꯗꯨꯅ ꯂꯩꯔꯝꯃꯤ꯫ ꯂꯤꯟꯊꯣꯏ ꯃꯆꯥꯗꯨ ꯎꯕꯗ ꯆꯦꯟꯁꯤꯟꯗꯨꯅ, "ꯊꯣꯏꯊꯣꯏꯕ, ꯏꯆꯥꯗꯤ ꯁꯤꯗ ꯀꯃꯥꯏꯅ ꯂꯩꯔꯝꯂꯤꯕ?" ꯑꯁꯤ ꯍꯥꯏꯗꯨꯅ ꯆꯦꯠꯆꯦꯠ ꯀꯣꯟꯁꯤꯟꯗꯨꯅ ꯄꯝꯈꯠꯂꯤ꯫ ꯍꯧꯗꯣꯡꯗꯨꯁꯨ ꯈꯣꯡꯂꯝꯂꯒ ꯆꯦꯟꯊꯣꯛꯈ꯭ꯔꯦ꯫ ꯂꯤꯟꯊꯣꯏꯅ, "ꯑꯁꯤ ꯍꯧꯗꯣꯡꯁꯦ ꯑꯗꯨꯝ ꯂꯥꯛꯏ ꯑꯩꯈꯣꯏꯗ", ꯑꯗꯨꯒ ꯍꯧꯗꯣꯡꯗꯨ ꯑꯃꯨꯛ ꯇꯥꯟꯈꯤ꯫ ꯑꯉꯥꯡꯗꯨ ꯄꯝꯃꯒ ꯐꯃꯨꯡ ꯀꯥꯗ ꯄꯨꯁꯤꯜꯂꯛꯏ꯫ ꯄꯥꯏꯈꯣꯝꯕꯅ, "ꯀꯃꯥꯏꯅ ꯍꯧꯒꯠꯂꯤꯖꯥꯠꯅꯣ? ꯑꯁ, ꯀꯃꯥꯏꯅꯅꯣ ꯁꯤꯗꯤ?" ꯂꯤꯟꯊꯣꯏꯅ, "ꯐꯃꯨꯡꯗꯩꯒ ꯑꯣꯟꯊꯔꯝꯃꯗꯤ ꯏꯆꯥꯁꯦ, ꯑꯁ, ꯊꯣꯏꯊꯣꯏꯕ, ꯃꯇꯨꯡ ꯃꯅꯥꯎ ꯁꯨꯃꯥꯏꯅ ꯆꯠꯂꯝꯒꯅꯨꯀꯣ꯫" ꯑꯁꯤ ꯍꯥꯏꯗꯨꯅ ꯂꯤꯟꯊꯣꯏ ꯃꯆꯥꯕꯨ ꯆꯦꯖꯦꯠ ꯀꯣꯜꯂꯒ ꯐꯃꯨꯡꯗ ꯆꯪꯂꯛꯂꯝꯃꯤ꯫ ꯄꯥꯏꯈꯣꯝꯕꯁꯨ ꯍꯤꯞꯊꯈ꯭ꯔꯦ꯫ ꯂꯤꯟꯊꯣꯏꯗꯤ ꯃꯆꯥꯕꯨ ꯀꯣꯟꯗꯨꯅ ꯋꯥꯈꯜ ꯃꯑꯣꯟ ꯃꯑꯣꯟ ꯈꯟꯗꯨꯅ ꯂꯩꯔꯝꯃꯤ꯫ ꯃꯇꯥꯡꯁꯤꯗ ꯑꯍꯨꯝꯁꯨꯕ ꯏꯄꯤꯁꯣꯗ ꯂꯣꯏꯁꯤꯟꯖꯔꯦ꯫ ꯋꯥꯔꯤ ꯑꯁꯤ ꯄꯥꯊꯣꯛꯆꯕ ꯃꯇꯝꯗ ꯁꯣꯏꯈꯤꯕ ꯂꯥꯟꯈꯤꯕ ꯌꯥꯎꯔꯁꯨ ꯇꯥꯕꯤꯔꯤꯕ ꯑꯃꯗꯤ ꯌꯦꯡꯕꯤꯔꯤꯕ ꯈꯨꯗꯤꯡꯃꯛꯅ ꯉꯥꯛꯄꯤꯌꯨ ꯍꯥꯏꯖꯕꯒ ꯂꯣꯏꯅꯅ ꯑꯃꯨꯛꯀ ꯍꯟꯅ ꯍꯦꯝꯆꯟꯗ꯭ꯔ ꯁꯣꯏꯕꯝꯅ ꯈꯨꯔꯨꯝꯖꯔꯤ꯫